PR ꯂꯣꯏꯗ꯭ꯔꯤꯉꯩꯗ ꯂꯩꯉꯥꯛ ꯁꯦꯝꯒꯅꯤ, ꯃꯤꯌꯥꯝꯅ ꯆꯩꯕꯗ MLAꯁꯤꯡ ꯃꯐꯣꯟ ꯊꯣꯛꯂꯦ ꯍꯥꯏꯕ ꯋꯥꯐꯝ ꯑꯃꯈꯛꯁꯨ ꯊꯝꯂꯤ꯫ ꯑꯗꯨꯒ ꯄꯣꯄꯨꯂꯔ ꯒꯚꯔꯟꯃꯦꯟꯠ ꯁꯦꯝꯅꯕ ꯊꯕꯛꯇꯤ ꯄꯥꯏꯈꯠꯂꯦ, ꯑꯗꯨꯕꯨ ꯂꯨꯆꯤꯡꯕꯗꯤ ꯈꯟꯗ꯭ꯔꯤ ꯍꯥꯏꯕ ꯋꯥꯐꯝ ꯑꯣꯖꯥ ꯁ꯭ꯋꯥꯏ ꯃꯇꯥꯡꯁꯦ ꯀꯃꯥꯏꯅ ꯊꯝꯕꯤꯅꯤꯡꯉꯤ? ꯑꯗꯨꯒ ꯑꯩꯈꯣꯏꯒꯤ ꯍꯧꯖꯤꯛꯀꯤ ꯄꯣꯄꯨꯂꯔ ꯒꯚꯔꯟꯃꯦꯟꯠ ꯑꯃ ꯁꯦꯝꯅꯕ ꯊꯧꯔꯥꯡꯗꯤ ꯂꯣꯏꯅꯃꯛ ꯄꯥꯏꯈꯠꯂꯦ, ꯑꯗꯨꯕꯨ ꯂꯤꯗꯔꯗꯤ ꯈꯟꯗ꯭ꯔꯤ ꯍꯥꯏꯕ ꯋꯥꯐꯝ ꯑꯃꯈꯛꯁꯨ ꯑꯩꯈꯣꯏꯒꯤ MLA ꯏꯕꯣꯝꯆꯥꯅ ꯊꯝꯈꯤꯕꯁꯨ ꯂꯩꯈ꯭ꯔꯕꯅꯤ꯫ ꯑꯣꯖꯥ ꯁ꯭ꯋꯥꯏ ꯃꯇꯥꯡꯁꯤꯗ ꯀꯃꯥꯏꯅ ꯊꯝꯕꯤꯅꯤꯡꯉꯤ? ꯁꯅꯥꯍꯦꯃꯥꯝ, ꯁ꯭ꯋꯥꯏꯗ ꯑꯩꯈꯣꯏꯅ ꯍꯪꯖꯅꯤꯡꯕ, ꯍꯥꯏꯖꯅꯤꯡꯕꯁꯤ, ꯐꯥꯔꯁ ꯃꯣꯏꯒꯤ ꯑꯣꯄꯤꯅꯤꯌꯟꯁꯤ ꯑꯩꯈꯣꯏ ꯍꯥꯏꯗ꯭ꯔꯤꯉꯩꯗ, ꯃꯣꯏꯒꯤ ꯑꯄꯥꯝꯕ, ꯃꯣꯏꯅ ꯐꯣꯡꯗꯣꯔꯤꯕ ꯋꯥꯐꯝꯁꯤꯒꯤ ꯑꯣꯏꯕ ꯑꯩꯒꯤ ꯑꯣꯄꯤꯅꯤꯌꯟ ꯑꯃ ꯊꯝꯗ꯭ꯔꯤꯉꯩꯗ, ꯁꯦꯡꯅ ꯍꯥꯏꯅꯁꯦꯕꯀꯣ꯫ ꯏꯟꯗꯤꯌꯟ ꯀꯟꯁꯇꯤꯇ꯭ꯌꯨꯁꯟꯅ ꯄꯤꯔꯤꯕ ꯃꯥꯒꯤ ꯐ꯭ꯔꯤꯗꯝ ꯑꯣꯐ ꯁ꯭ꯄꯤꯆ, ꯃꯤ ꯑꯃꯅ ꯋꯥ ꯉꯥꯡꯕ ꯌꯥꯕꯒꯤ ꯔꯥꯏꯠ ꯑꯃ ꯑꯩꯈꯣꯏ ꯏꯟꯗꯤꯌꯟ ꯀꯟꯁꯇꯤꯇ꯭ꯌꯨꯁꯟ ꯄꯤꯖꯔꯤꯕꯀꯣ꯫ ꯑꯗꯣ ꯇꯁꯦꯡꯅ ꯊ꯭ꯔꯦꯠ ꯇꯧꯔꯣꯏ, ꯀꯤꯍꯜꯂꯣꯏ, ꯈꯪꯍꯜꯂꯣꯏ ꯍꯥꯏꯕꯒꯤ ꯑꯣꯏꯕ ꯊꯥꯖꯕ ꯂꯩꯇꯥꯔꯒꯗꯤ ꯉꯥꯡꯅꯔꯁꯦꯕ ꯇꯦꯕꯜ ꯑꯃꯗ꯫ ꯑꯗꯨꯕꯨ ꯑꯩꯈꯣꯏꯅ ꯉꯥꯡꯅꯤꯡꯕ ꯋꯥꯁꯦ ꯑꯩꯈꯣꯏꯁꯨ ꯂꯤꯃꯤꯇꯦꯁꯟ ꯂꯥꯛꯑꯦ ꯍꯧꯖꯤꯛꯇꯤ꯫ ꯂꯤꯃꯤꯇꯦꯁꯟ ꯂꯥꯛꯑꯦ ꯃꯔꯝꯗꯤ ꯍꯧꯖꯤꯛꯁꯦ ꯚꯨꯠ ꯁꯥꯟꯅꯕꯒꯤ ꯔꯥꯖꯅꯤꯇꯤ, ꯔꯥꯖꯅꯤꯇꯤ ꯃꯅꯨꯡꯗ ꯚꯨꯠ ꯑꯆꯧꯕ ꯁꯥꯟꯅꯕꯒꯤ ꯔꯥꯖꯅꯤꯇꯤ ꯌꯥꯝ ꯆꯥꯎꯊꯣꯛꯂꯛꯑꯦ ꯍꯧꯖꯤꯛꯇꯤ꯫ ꯌꯥꯝ ꯅꯨꯡꯉꯥꯏꯕ ꯂꯤꯂꯥꯅꯤ꯫ ꯑꯗꯨꯅ ꯉꯥꯡꯅꯁꯦ ꯍꯥꯏꯇꯥꯔꯒꯗꯤ, ꯇꯦꯕꯜꯗ ꯉꯥꯡꯅꯁꯦ ꯍꯥꯏꯇꯥꯔꯒꯗꯤ, ꯑꯦꯖ ꯑꯦ ꯄ꯭ꯔꯖꯥ ꯑꯃ ꯑꯣꯏꯅ ꯍꯥꯏꯖꯕꯅꯤꯀꯣ, ꯄ꯭ꯔꯖꯥ ꯑꯃ ꯑꯣꯏꯅ ꯍꯥꯏꯖꯕꯅꯤ꯫ ꯄ꯭ꯔꯖꯥ ꯑꯃ ꯑꯣꯏꯅ ꯄ꯭ꯔꯖꯥꯁꯤꯡꯒꯤ ꯑꯣꯏꯕ ꯑꯣꯄꯤꯅꯤꯌꯟꯁꯤꯒ ꯄ꯭ꯔꯖꯥꯁꯤꯡꯅ ꯃꯤꯌꯥꯝꯒꯤ ꯃꯤꯍꯨꯠ ꯑꯣꯏꯔꯨꯔꯣꯅ ꯑꯩꯈꯣꯏꯒꯤ ꯔꯥꯏꯠꯁꯦ ꯄꯤꯈ꯭ꯔꯒ ꯀꯥꯔꯤꯕ ꯑꯗꯨꯒꯨꯝꯕ ꯂꯤꯗꯔꯁꯤꯡꯅ ꯉꯥꯡꯉꯛꯏꯕꯁꯤꯡꯁꯤꯒꯤ ꯑꯣꯏꯕ ꯋꯥꯈꯜꯂꯣꯟꯁꯤꯒ ꯑꯩꯈꯣꯏ ꯑꯃꯨꯛꯇꯪ ꯀꯩꯅꯣꯗ, ꯑꯩꯈꯣꯏ ꯁꯥꯃꯨ ꯃꯈꯣꯡꯗ꯭ꯔꯥ, ꯅꯠꯇ꯭ꯔꯒꯅ ꯉꯁꯥꯏꯒꯤ ꯑꯩꯈꯣꯏꯒꯤ ꯀꯪꯂꯥ ꯃꯃꯥꯡꯗ꯭ꯔꯥ, ꯅꯠꯇ꯭ꯔꯒꯅ ꯀꯩꯁꯥꯝꯄꯥꯠ ꯃꯃꯥꯡꯗ꯭ꯔꯥ, ꯀꯗꯥꯏꯗꯅꯣ ꯑꯃꯨꯛꯇꯪ ꯁꯔꯀꯥꯔ ꯄꯥꯏꯕꯤꯔꯤꯕ ꯃꯤꯌꯥꯝꯒꯤ ꯃꯤꯍꯨꯠꯅꯦ ꯂꯩꯕꯤꯔꯤꯕ ꯀꯥꯡꯕꯨꯁꯤꯡꯁꯤꯒꯤ ꯄꯥꯔꯠ ꯑꯃ, ꯄ꯭ꯔꯖꯥꯁꯤꯡꯒꯤ ꯄꯥꯔꯠ ꯑꯃ ꯈꯥꯏꯗꯣꯛꯄꯤꯔꯣ꯫ ꯍꯣꯔꯦꯟ ꯁꯥꯎꯅꯤꯡꯗꯅ ꯅꯨꯡ ꯂꯪꯅꯔꯁꯨ ꯌꯧꯔꯣꯏꯗꯕ ꯃꯑꯣꯡꯗ ꯇꯧꯅꯁꯦ ꯍꯥꯏꯇꯥꯔꯒꯁꯨ, ꯃꯥꯏꯀ꯭ꯔꯣꯐꯣꯟ ꯑꯃꯃꯝ ꯄꯤꯅꯔꯒ ꯑꯩꯈꯣꯏ ꯐꯤꯠ 100, 100, 200, 200 ꯂꯥꯞꯅꯔꯒꯁꯨ ꯑꯝꯇ ꯉꯥꯡꯅꯅꯤꯡꯉꯦꯕꯀꯣ꯫ ꯑꯝꯇ ꯉꯥꯡꯅꯅꯤꯡꯉꯦꯕ ꯀꯣ꯫ ꯇꯧꯅꯒꯨꯝꯁꯦꯕ, ꯉꯁꯥꯏ ꯑꯦꯔꯤꯌꯥꯁꯤ ꯇꯧꯅꯒꯨꯝꯁꯤ, ꯍꯥꯏꯕ ꯌꯥꯏ, ꯉꯥꯡꯕ ꯌꯥꯏꯌꯦꯅ ꯉꯁꯥꯏ ꯑꯦꯔꯤꯌꯥꯁꯤꯗ ꯄꯉꯥꯡ ꯉꯥꯡꯅꯕꯒꯤ ꯊꯕꯛ ꯇꯧꯅꯒꯨꯝꯁꯦꯕꯀꯣ꯫ ꯑꯩꯈꯣꯏꯅ ꯍꯥꯏꯖꯅꯤꯡꯉꯤꯁꯤ, ꯄꯣꯂꯤꯇꯤꯀꯦꯜꯂꯤ BJP ꯑꯣꯏꯒꯦꯔꯥ, ꯀꯪꯒ꯭ꯔꯦꯁ ꯑꯣꯏꯒꯦꯔꯥ, ꯃꯣꯏꯒꯤ ꯃꯅꯨꯡꯗ ꯍꯨꯟꯅꯒꯦꯔꯥ, ꯉꯥꯡꯅꯒꯦꯔꯥ, ꯆꯩꯅꯒꯦꯔꯥ, that is another matter. ꯑꯩꯈꯣꯏ ꯀꯩꯁꯨ ꯃꯊꯧ ꯇꯥꯗꯦ ꯀꯣ꯫ ꯇꯧꯕꯇꯕꯨ ꯍꯧꯖꯤꯛ ꯂꯩꯔꯤꯕ ꯁꯤꯅꯔꯤꯑꯣꯁꯤꯗ, ꯍꯧꯖꯤꯛ ꯂꯩꯔꯤꯕ ꯄ꯭ꯔꯖꯥꯒꯤ ꯁꯤꯅꯔꯤꯑꯣ, ꯃꯅꯤꯄꯨꯔꯒꯤ ꯁꯤꯅꯔꯤꯑꯣꯁꯤꯗ, ꯍꯧꯖꯤꯛ ꯂꯩꯔꯤꯕ ꯄ꯭ꯔꯖꯥꯒꯤ ꯑꯋꯥꯕꯁꯤꯗꯩꯗ, ꯍꯧꯖꯤꯛ ꯂꯩꯔꯤꯕ ꯃꯅꯤꯄꯨꯔꯗ ꯊꯦꯡꯅꯔꯤꯕ ꯆꯍꯤ 2.5 ꯍꯦꯜꯂꯛꯑꯕ, ꯆꯍꯤ 3 ꯐꯥꯒꯗꯧꯔꯕ ꯂꯥꯟꯁꯤꯗ ꯍꯧꯖꯤꯛ ꯂꯩꯕꯤꯔꯤꯕ MLAꯁꯤꯡꯁꯤꯅ ꯄꯤꯔꯤꯕ, ꯉꯥꯡꯅꯔꯤꯕ ꯃꯌꯥꯝꯁꯤꯡꯁꯤꯒꯤ ꯑꯣꯏꯕ ꯃꯅꯨꯡꯒꯤ ꯑꯥꯔꯊꯁꯦ, ꯊꯣꯛꯏꯕ ꯏꯁꯨꯁꯦ ꯀꯔꯤꯅꯣ? ꯀꯅꯥꯅ ꯊꯣꯛꯍꯟꯕꯅꯣ? ꯀꯔꯤ ꯇꯧꯕꯩ ꯊꯣꯛꯍꯜꯂꯤꯕꯅꯣ? ꯉꯁꯥꯏꯒꯤ ꯑꯦꯔꯤꯌꯥꯁꯤꯗ ꯀꯨꯀꯤ ꯀꯥꯡꯕꯨꯅ ꯂꯥꯜꯂꯤ, ꯀꯨꯀꯤꯅ ꯏꯔꯥꯡ ꯍꯧꯕꯅꯤ, ꯀꯨꯀꯤꯅ ꯂꯥꯜꯂꯤ ꯍꯥꯏꯕ ꯋꯥꯍꯩꯁꯦ ꯑꯩꯈꯣꯏꯒꯤ MLAꯁꯤꯡꯅ ꯑꯝꯇ ꯍꯥꯏꯕꯤꯌꯨꯅꯦ꯫ ꯑꯩ ꯇꯥꯖꯒꯦ, ꯑꯩꯈꯣꯏ ꯑꯝ ꯇꯥꯖꯒꯦ, ꯄ꯭ꯔꯖꯥ ꯑꯣꯏꯅ ꯇꯥꯖꯒꯦꯕ꯫ ꯃꯣꯏ ꯉꯁꯥꯏꯒꯤ ꯑꯦꯔꯤꯌꯥꯗ ꯉꯁꯥꯏꯒꯤ ꯑꯩꯈꯣꯏꯒꯤ ꯇꯥꯃꯣ ꯔꯥꯙꯦꯁ꯭ꯌꯥꯝ, ꯍꯩꯔꯣꯛꯀꯤ ꯇꯥꯃꯣ ꯔꯥꯙꯦꯁ꯭ꯌꯥꯝꯁꯤ ꯋꯦꯜ ꯑꯦꯖꯨꯀꯦꯇꯦꯗꯅꯤ꯫ ꯀꯣ, ꯃꯥꯁꯦ ꯍꯥꯟꯅ ꯑꯩꯈꯣꯏꯒꯤ ꯕ꯭ꯌꯨꯔꯣꯀ꯭ꯔꯦꯠ ꯑꯣꯐꯤꯁꯥꯔ ꯑꯃ, IPS, senior ꯃꯣꯁ IPS ꯑꯃ ꯑꯣꯏꯅ ꯃꯤꯌꯥꯝꯒꯤ ꯁꯦꯕꯥ ꯐꯖꯅ ꯇꯧꯕꯤꯔꯝꯃꯕ ꯃꯤꯑꯣꯏꯅꯤ ꯑꯩꯈꯣꯏ ꯈꯪꯖꯩ꯫ ꯗꯦꯟ ꯑꯃꯅ ꯍꯧꯖꯤꯛ ꯃꯤꯌꯥꯝꯒꯤ ꯑꯣꯏꯕ ꯑꯩꯈꯣꯏꯒꯤ ꯄꯣꯂꯤꯇꯤꯛꯁ ꯆꯪꯉꯛꯇꯅ ꯉꯁꯤ ꯃꯤꯌꯥꯝꯒꯤ ꯁꯦꯕꯥ ꯇꯧꯔꯤꯀꯣ꯫ ꯑꯩꯈꯣꯏꯅ ꯍꯥꯏꯖꯅꯤꯡꯉꯤꯁꯤꯗꯤ ꯑꯇꯣꯞꯄꯗꯒꯤ ꯆꯪꯂꯛꯈꯤꯕ BJPꯒꯤ ꯂꯤꯗꯔ ꯈꯔꯅ BJPꯕꯨ ꯃꯥꯡꯍꯟꯕꯅꯦꯅ ꯍꯧꯖꯤꯛ ꯃꯥ ꯍꯥꯏꯔꯦꯕꯀꯣ꯫ ꯑꯩꯈꯣꯏꯅ ꯍꯥꯏꯖꯅꯤꯡꯉꯤꯁꯦ꯫ ꯑꯗꯣ ꯑꯇꯣꯞꯄꯗꯒꯤ ꯆꯪꯂꯛꯈꯤꯕ BJPꯒꯤ ꯂꯤꯗꯔ ꯈꯔꯅ BJP ꯃꯥꯡꯍꯟꯕꯅꯤ ꯍꯥꯏꯕꯁꯦ ꯀꯅꯥꯅꯣꯕ? ꯆꯪꯉꯛꯏꯕ ꯃꯤꯗꯣ ꯀꯅꯥꯅꯣꯕ?